ꯅꯪ ꯕ꯭ꯂꯣꯛ ꯁꯦꯝꯃꯤꯉꯩꯗ ꯑꯩꯈꯣꯏ ꯂꯣꯏꯅ ꯁꯤꯠꯇꯣꯛꯄꯅꯤ꯫ ꯉꯥ ꯂꯧꯕꯁꯤꯅ ꯁꯨꯃꯥꯏꯅ ꯂꯧꯒꯗꯕ꯫ ꯉꯥ ꯂꯧꯕ ꯍꯩꯇꯦ꯫ ꯀꯩꯅꯣ ꯇꯧꯔꯤꯗꯣ? ꯃꯌꯥꯝ, ꯍꯧꯖꯤꯛ ꯍꯧꯖꯤꯛ ꯑꯩꯈꯣꯏꯁꯦ ꯏꯁꯤꯡ ꯏꯆꯥꯎꯗ ꯉꯥ ꯐꯥꯕ ꯆꯠꯂꯤ꯫ ꯑꯩꯈꯣꯏꯒꯤ ꯐꯤꯁꯥꯔꯤ ꯑꯃ ꯂꯨꯞꯈꯤꯕꯗꯨ ꯑꯃꯨꯛꯇꯪ ꯌꯦꯡꯉꯨꯒꯦꯅ ꯆꯠꯂꯤ꯫ ꯑꯗꯨꯒ ꯑꯩ ꯉꯥ ꯐꯥꯕ ꯌꯥꯔꯗꯤ ꯈꯔ ꯐꯥꯔꯛꯑꯅꯤ꯫ ꯍꯧꯖꯤꯛ ꯑꯩꯈꯣꯏꯒꯤ ꯃꯐꯝꯁꯦ ꯌꯥꯝ ꯐꯖꯩ, ꯁꯤꯅꯔꯤꯁꯤꯁꯨ ꯃꯌꯥꯝ ꯑꯗꯨꯝ ꯌꯦꯡꯕꯤꯌꯨꯁꯦ꯫ ꯑꯩꯈꯣꯏꯅ ꯍꯧꯖꯤꯛ ꯍꯧꯖꯤꯛ ꯆꯠꯂꯤꯁꯦ ꯋꯥꯅ ꯁꯥꯕ ꯐꯨꯡꯒꯥ, ꯃꯔꯛꯇ ꯆꯣꯡꯒꯥꯡ ꯈꯔ ꯈꯔ ꯍꯥꯞꯆꯜꯂꯦ꯫ ꯌꯥꯝ ꯅꯨꯡꯉꯥꯏ꯫ ꯃꯁꯤ ꯁꯨꯃꯥꯏꯅ ꯁꯥꯔꯒ ꯆꯠꯄꯁꯦ ꯂꯨꯞꯇꯦ꯫ ꯀꯦꯄꯥꯁꯤꯇꯤ ꯃꯤ ꯃꯔꯤ ꯐꯥꯎꯕ ꯌꯥꯏ꯫ ꯃꯤ ꯑꯃꯒ ꯍꯧꯖꯤꯛ ꯇꯣꯡꯉꯛꯑꯅꯤ꯫ ꯀꯥꯏ ꯇꯣꯡꯒꯦ ꯅꯪꯒꯤꯗꯣ? ꯑꯗꯨ ꯀꯨꯝꯃꯣꯅ꯫ ꯁꯤ ꯅꯨꯄꯥ ꯑꯃꯁꯨ ꯀꯥꯔꯛꯇꯣꯔꯦ ꯍꯧꯖꯤꯛ꯫ ꯃꯅꯤꯡꯗ ꯇꯣꯡꯉꯣ, ꯃꯅꯤꯡꯗ꯫ ꯃꯅꯤꯡ, ꯃꯅꯤꯡ, ꯃꯅꯤꯡ ꯑꯣꯟꯁꯤꯜꯂꯣ, ꯁꯣꯝꯗ ꯂꯥꯛꯑꯣ, ꯊꯦꯡꯗꯣꯔꯦ, ꯎ ꯂꯩ꯫ ꯁꯤꯁꯨ꯫ ꯑꯌꯥ, ꯃꯥ ꯃꯅꯤꯡꯗ ꯀꯃꯥꯏꯅ ꯇꯣꯡꯗꯣꯔꯤꯒꯦ? ꯍꯣꯏ꯫ ꯌꯥꯏ, ꯌꯥꯏ, ꯌꯥꯏ꯫ ꯃꯊꯧ ꯇꯧꯏ꯫ ꯃꯤ ꯃꯔꯤ ꯇꯣꯡꯕꯗ ꯀꯔꯤꯝ ꯇꯧꯗꯦ꯫ ꯀꯔꯤꯅꯣꯅꯦ? ꯁꯥꯏꯠꯇ ꯆꯦꯞꯄꯤꯅꯦ꯫ ꯃꯌꯥꯏ ꯊꯤꯒꯥꯡ ꯇꯦꯛꯑꯒ ꯙꯨꯞ ꯂꯥꯎ ꯂꯨꯞꯄꯅꯤ꯫ ꯑꯩꯈꯣꯏꯕꯨꯗꯤ ꯀꯩꯝ ꯇꯧꯔꯣꯏ꯫ ꯆꯦꯡꯍꯥꯏꯇꯥꯏ ꯐꯣꯟ, ꯇꯥꯃꯣꯒꯤ ꯐꯣꯟ꯫ ꯑꯩꯈꯣꯏ ꯐꯣꯟꯁꯦ ꯋꯥꯇꯔꯄ꯭ꯔꯨꯐꯅꯤꯗ꯫ ꯃꯤ ꯃꯔꯤ ꯇꯣꯡꯉꯦ꯫ ꯌꯥꯝ ꯐꯖꯔꯦ꯫ ꯑꯩꯈꯣꯏ ꯍꯧꯖꯤꯛ ꯌꯧꯁꯜꯂꯛꯑꯦ꯫ ꯁꯤ ꯑꯩꯈꯣꯏ ꯍꯣꯔꯦꯟ ꯉꯥ ꯐꯥꯅꯕꯅꯤ꯫ ꯁꯤꯁꯦ ꯏꯁꯤꯡꯁꯦ ꯍꯟꯊꯔꯒ ꯑꯁꯤꯒꯤ ꯃꯇꯦꯛꯁꯦ ꯏꯟ ꯖꯥꯔ ꯐꯥꯗꯣꯏꯅꯦꯕ꯫ ꯑꯗꯣ ꯀꯌꯥꯝ ꯐꯥꯒꯦꯗꯣ ꯌꯦꯡꯁꯦꯕ꯫ ꯁꯤ ꯄꯟ, ꯀꯩꯅꯣ? ꯀꯩꯅꯣ? ꯍꯥ? ꯀꯗꯥꯏ? ꯍꯥ? ꯀꯥꯏꯗꯩ ꯄꯥꯏꯒꯦ? ꯃꯈꯣꯡ ꯀꯥꯈꯠꯂꯛꯏꯅꯤꯅꯦ꯫ ꯑꯣ, ꯑꯄꯤꯛꯄ ꯃꯆꯥꯅꯤ꯫ ꯃꯊꯛ ꯀꯥꯈꯠꯂꯛꯏ, ꯊꯩꯅ ꯀꯥꯈꯠꯂꯛꯏꯅꯤꯅꯦ꯫ ꯀꯥ ꯂꯩꯗ꯫ ꯀꯥ ꯂꯩ꯫ ꯑꯗꯨ ꯅꯃꯥꯡ ꯂꯩꯗꯣ꯫ ꯅꯠꯇꯦ, ꯃꯊꯛꯇ ꯑꯗꯨ ꯂꯩꯗꯥꯏꯗ? ꯅꯠꯇꯦ, ꯑꯗꯨ ꯂꯩꯗꯣ, ꯃꯃꯥꯡꯒꯤꯗꯨꯗ꯫ ꯑꯗꯨ, ꯑꯗꯨ, ꯅꯨꯄꯥꯗꯨ꯫ ꯑꯗꯨ, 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 ꯑꯗꯨ꯫ ꯍꯣꯏ, ꯍꯣꯏ, ꯇꯝꯃꯤꯅꯦ꯫ ꯇꯝꯃꯤꯅꯦ꯫ ꯃꯀꯣꯛ ꯃꯊꯛꯇ ꯆꯠꯂꯤꯅꯦ꯫ ꯃꯗꯨ ꯈꯔ ꯍꯥꯏꯔꯒ ꯀꯥꯎ ꯂꯩ꯫ ꯀꯩꯗꯧꯔꯒꯦ? ꯑꯩꯈꯣꯏ ꯍꯧꯖꯤꯛ ꯅꯣꯡ ꯆꯨꯊꯔꯛꯇꯅ ꯆꯦꯟꯁꯤꯜꯂꯛꯑꯦ꯫ ꯁꯤꯁꯦ ꯍꯧꯖꯤꯛ ꯍꯧꯖꯤꯛ ꯈꯜꯂꯤꯅꯦ ꯅꯣꯡ ꯆꯨꯊꯔꯛꯄꯒꯤ꯫ ꯏꯁꯤꯡꯁꯦ ꯈꯔ ꯍꯜꯂꯗ꯭ꯔꯥ ꯍꯥꯏꯅ ꯈꯜꯂꯒ ꯅꯣꯡ ꯑꯃꯨꯛ ꯆꯨꯊꯔꯛꯑꯦ꯫ ꯉꯁꯤ ꯈꯜꯂꯦ꯫ ꯁꯤꯗ ꯑꯩꯈꯣꯏ ꯃꯔꯤ ꯂꯩꯔꯦ꯫ ꯍꯣꯏ, ꯅꯨꯡꯗꯥꯡ ꯂꯩꯗ꯭ꯔꯣꯕꯅꯦ ꯑꯩꯈꯣꯏ꯫ ꯁꯨꯃꯥꯏꯅꯒ ꯇꯧꯕꯁꯤꯅ ꯅꯨꯡꯉꯥꯏꯕꯖꯥꯠꯅꯤ꯫ ꯏꯁꯤꯡꯁꯦ ꯈꯔ ꯈꯔꯗꯤ ꯍꯟꯊꯔꯛꯑꯕꯅꯦꯕ꯫ ꯁꯤ ꯍꯟꯊꯔꯛꯑꯦꯅ ꯁꯤ ꯄꯟꯒꯁꯦ ꯐꯥꯎꯒꯠꯂꯛꯑꯒ, ꯁꯤ ꯄꯟꯒꯁꯦ ꯐꯥꯎꯒꯠꯂꯀꯥꯟꯗ ꯅꯣꯡ ꯑꯃꯨꯛ ꯆꯨꯊꯔꯛꯑꯦ꯫ ꯅꯣꯡ ꯆꯨꯊꯔꯛꯄꯁꯤꯅ ꯌꯥꯝ ꯅꯨꯡꯉꯥꯏꯍꯟꯗ꯭ꯔꯦ꯫ ꯍꯛꯆꯥꯡꯁꯨ ꯆꯣꯠꯂꯦ꯫ ꯅꯨꯡꯗꯥꯡ ꯂꯩꯒꯦ ꯈꯟꯕꯅꯤ, ꯌꯥꯔꯣꯏꯗꯣꯏꯔꯥ ꯌꯥꯔꯣꯏꯗꯣꯏꯔꯥ ꯈꯪꯗ꯭ꯔꯦ꯫ ꯀꯥꯡꯕꯨ ꯑꯃ ꯃꯩ ꯍꯧꯒꯠꯅꯔꯤ꯫ ꯃꯩ ꯍꯧꯒꯠꯄꯒꯤ ꯌꯥꯝꯅ ꯅꯨꯡꯉꯥꯏꯕ꯫ ꯁꯤ ꯅꯣꯡ ꯆꯨꯔꯁꯨ ꯁꯤ ꯑꯗꯨꯝ ꯆꯥꯛꯏꯁꯦ꯫ ꯁꯤ ꯔꯕꯔꯒꯤ ꯀꯥꯟꯅꯕꯅꯤ ꯁꯤꯁꯨ꯫ ꯅꯪ ꯆꯠꯂꯣ꯫ ꯑꯩ ꯆꯠꯂꯨ ꯍꯥꯏ, ꯀꯌꯥꯝ ꯂꯥꯏ ꯍꯥꯏꯅ꯫ ꯅꯪ ꯆꯠꯀꯅꯤ ꯍꯥꯏꯗꯥꯏ? ꯆꯠꯂꯨꯔꯣꯏ, ꯑꯩ ꯆꯥꯛ ꯆꯥꯔꯅꯤ꯫ ꯍꯧꯖꯤꯛ ꯉꯥ ꯐꯥꯐꯝꯗ ꯆꯠꯂꯤ꯫ ꯑꯩꯈꯣꯏ ꯌꯨꯝꯗꯒꯤ ꯆꯥꯛ ꯀꯔꯤ ꯀꯔꯥ ꯄꯨꯔꯒ ꯂꯥꯛꯑꯦ꯫ ꯉꯥꯁꯦ ꯁꯟꯗꯥꯒꯨꯝꯕꯗ ꯐꯥ ꯌꯥꯒꯗ꯭ꯔꯥꯅ ꯈꯟꯕꯅꯤ, ꯑꯗꯨꯕꯨ ꯏꯁꯤꯡꯁꯦ ꯍꯟꯊꯕꯁꯦ ꯇꯞꯄꯅꯤꯅ ꯈꯔ ꯊꯦꯡꯗꯣꯔꯤ꯫ ꯑꯗꯨꯅ ꯑꯩꯈꯣꯏ ꯃꯐꯝꯗ ꯂꯩꯔꯅꯤ꯫ ꯑꯩꯈꯣꯏ ꯍꯧꯖꯤꯛ ꯆꯥꯛ ꯆꯥꯕ ꯍꯧꯔꯦ꯫ ꯆꯥꯛꯀꯗꯤ ꯁꯤꯒꯅꯤ ꯆꯥꯏꯁꯦ ꯇꯤꯐꯤꯟꯗ꯫ ꯆꯥꯛ ꯍꯥꯎꯕꯅ꯫ ꯑꯃꯅ ꯀꯔꯤꯗ ꯆꯥꯏꯕ? ꯑꯃꯅ ꯀꯩꯗ ꯆꯥꯏꯕ? ꯑꯝꯇ ꯌꯦꯡꯉꯨ꯫ ꯇꯤꯐꯤꯟꯒꯤ ꯃꯈꯨꯝ꯫ ꯁꯤꯅ ꯄꯨꯈꯝ, ꯁꯤꯅ ꯂꯪꯕ꯫ ꯑꯃꯅ, ꯃꯥꯅ ꯈ꯭ꯋꯥꯏ ꯑꯍꯟꯅꯤ, ꯑꯗꯨꯅ ꯃꯥꯒꯤ ꯄꯨꯈꯝꯗ ꯆꯥꯔꯦ꯫ ꯃꯥ ꯈ꯭ꯋꯥꯏ ꯑꯇꯣꯝꯕꯁꯤꯅ ꯂꯪꯕꯥꯗ, ꯑꯗꯩ ꯈꯔ ꯈꯤꯇꯪ ꯍꯟꯕꯁꯤꯅ ꯇꯤꯐꯤꯟ ꯃꯈꯨꯝꯗ, ꯑꯩꯅ ꯑꯃꯨꯛ ꯁꯦꯀꯦꯟ ꯍꯟꯕꯒꯤ ꯁꯤꯒ ꯆꯥꯔꯦ꯫ ꯁꯤꯒ꯫ ꯍꯥꯎꯏ, ꯌꯥꯝ ꯍꯥꯎꯏ꯫ ꯌꯥꯝ ꯍꯥꯎꯏ꯫ ꯍꯧꯖꯤꯛ ꯉꯥ ꯐꯥꯕꯒꯤ ꯁꯦꯝ ꯁꯥꯕ ꯂꯣꯏꯔꯦ, ꯏꯁꯤꯡꯁꯨ ꯀꯪꯊꯔꯦ꯫ ꯑꯗꯨ ꯉꯁꯥꯏ ꯂꯥꯛꯄꯗꯒꯤꯗꯤ ꯐꯅꯌꯥꯝ ꯀꯪꯉꯦ, ꯄꯟꯁꯨ ꯐꯥꯎꯒꯠꯂꯦ, ꯑꯗꯨ ꯄꯟ ꯂꯩꯔꯦ꯫ ꯑꯗꯣ ꯑꯩꯈꯣꯏꯅ ꯇꯧꯔꯤꯁꯦ ꯁꯤ ꯏꯟ ꯊꯠꯂꯦ, ꯑꯗꯨꯒ ꯃꯔꯝ ꯑꯃ ꯐꯥꯜꯂꯒ ꯁꯨꯃꯥꯏꯅ ꯁꯥꯡꯅ ꯊꯝꯃꯦꯕ꯫ ꯁꯨꯃꯥꯏꯅ ꯇꯧꯔꯒ ꯉꯥꯁꯦ ꯁꯤꯒ ꯐꯥꯗꯣꯏꯅꯦꯕ꯫ ꯑꯗꯣ ꯁꯤ ꯄꯨꯔꯥ ꯏꯁꯤꯡꯅꯦꯕ꯫ ꯁꯤ ꯏꯁꯤꯡ꯫ ꯁꯤ ꯂꯣꯏ ꯏꯁꯤꯡꯅꯤ꯫ ꯑꯁꯤꯒꯤ ꯏꯁꯤꯡꯗꯒꯤ ꯂꯥꯛꯄ ꯉꯥ ꯃꯌꯥꯝꯗꯨꯅꯦꯕ ꯑꯩꯈꯣꯏꯅ ꯐꯥꯗꯣꯏꯁꯦ ꯁꯤꯒ꯫ ꯑꯗꯨꯒ ꯑꯩꯈꯣꯏ ꯁꯣꯝꯗ ꯑꯃꯨꯛ ꯆꯥꯛ ꯆꯥꯕ ꯂꯣꯏꯈꯤꯕꯒꯤ ꯑꯩꯈꯣꯏꯅ ꯂꯩꯕ ꯃꯐꯝꯁꯦ ꯁꯤꯅꯤ꯫ ꯑꯩꯈꯣꯏ ꯃꯩꯒ ꯐꯖꯅ ꯊꯥꯜꯂꯤ ꯉꯁꯤ꯫ ꯑꯃ ꯀ꯭ꯋꯥ ꯈꯦꯠꯂꯤ, ꯀꯣꯡꯀ꯭ꯋꯥ꯫ ꯆꯥꯛ ꯇꯣꯛ ꯂꯣꯏꯕꯒꯤ ꯀꯣꯡꯀ꯭ꯋꯥ ꯑꯃ ꯆꯥꯅꯕꯒꯤ꯫ ꯄꯨꯔꯥ ꯑꯩꯈꯣꯏ ꯑꯁꯨꯕꯤꯅꯤ ꯅꯠꯇ꯭ꯔꯥ? ꯁꯤ ꯃꯩ ꯍꯧꯒꯠꯂꯤꯅꯤ꯫ ꯏꯁꯤꯡ ꯄꯨꯅꯔꯛꯏ ꯌꯦꯡꯉꯨ, ꯏꯁꯤꯡꯗꯤ ꯄꯨꯔꯥ ꯂꯣꯏꯔꯦ, ꯔꯦꯗꯤꯃꯦꯗꯅꯦ ꯑꯩꯈꯣꯏ ꯏꯁꯤꯡ꯫ ꯈꯣꯡꯁꯦ ꯅꯨꯡꯉꯥꯏꯇ꯭ꯔꯦ꯫ ꯇꯤꯡꯒꯪ ꯆꯪꯈꯔꯦ꯫ ꯁꯤꯅꯤꯍꯦ ꯀꯣꯡꯀ꯭ꯋꯥ꯫ ꯑꯗꯨꯗꯣ ꯑꯩ ꯉꯁꯥꯏ ꯐꯨꯛꯏꯅꯤꯗꯣ꯫ ꯕꯥꯍꯨꯕꯂꯤ ꯁꯥꯕꯅꯦ꯫ ꯃꯩ ꯀꯟꯅ ꯀꯥꯝꯃꯤ꯫ ꯑꯗꯣ ꯉꯁꯤꯁꯦ ꯑꯩꯈꯣꯏ ꯇꯨꯝꯕꯗꯤ ꯐꯪꯉꯔꯣꯏ꯫ ꯇꯤꯟꯐꯥ ꯆꯤꯛꯇꯅꯕ ꯀꯟꯅ ꯌꯦꯡꯉꯨꯅꯦ, ꯈꯣꯡꯒ꯭ꯔꯥꯎꯁꯦ ꯄꯨꯟꯁꯤꯜꯂꯤꯁꯦ ꯌꯦꯡꯉꯨ꯫ ꯇꯤꯟꯐꯥ ꯌꯥꯝ ꯂꯩꯌꯦꯕꯀꯣ꯫ ꯃꯣꯏꯁꯤꯕꯨ ꯉꯥ ꯀꯌꯥꯝ ꯆꯪꯉꯤꯖꯥꯠꯅꯣ? ꯆꯪꯉꯕ? ꯃꯍꯨꯠ ꯍꯟꯒꯗ꯭ꯔꯥ? ꯏꯖꯠꯇꯤ ꯃꯥꯡꯉꯔꯣꯏꯀꯣ? ꯀꯣꯏꯔꯨꯒꯦ꯫ ꯏꯁꯤꯡ ꯃꯇꯨꯒꯤ ꯉꯥꯏꯍꯥꯛ꯫ ꯍꯧꯖꯤꯛꯀꯤꯗꯨꯒ ꯀꯌꯥꯝ ꯆꯪꯉꯤ ꯌꯦꯡꯍꯜꯂꯛꯀꯦꯀꯣ꯫ ꯑꯗꯨꯒ ꯈꯪꯉꯅꯤ꯫ ꯀꯩꯅꯣ ꯄꯤꯔꯣ, ꯆꯩꯗꯣ ꯄꯤꯔꯣ꯫ ꯑꯣ, ꯆꯪꯉꯤ꯫ ꯁꯤ ꯆꯥꯡ ꯆꯪꯉꯗꯤ ꯌꯥꯔꯦ꯫ ꯁꯤꯗꯤ ꯌꯥꯔꯣꯏꯍꯦ꯫ ꯍꯧꯖꯤꯛ ꯅꯣꯡꯉꯥꯜꯂꯦ, ꯑꯍꯤꯡ ꯑꯃꯐꯥꯎ ꯇꯨꯝꯍꯧꯗ꯭ꯔꯦ꯫ ꯂꯣꯏꯁꯜꯂꯒꯦ, ꯉꯥꯗꯤ ꯐꯥꯔꯤ, ꯄꯣꯠ ꯆꯩꯗꯤ ꯂꯣꯏꯁꯜꯂꯒꯦ꯫ ꯑꯗꯨꯒ ꯉꯥꯗꯤ ꯐꯥꯈꯤꯅꯤ꯫ ꯃꯌꯥꯝ ꯍꯟꯊꯔꯦ꯫ ꯁꯤ ꯂꯩꯔꯦ ꯏꯁꯤꯡ꯫ ꯐꯤꯁꯥꯔꯤꯁꯨ ꯂꯣꯏꯅ ꯐꯥꯎꯒꯠꯂꯛꯑꯦ꯫ ꯉꯥ ꯌꯥꯝ ꯐꯥꯗꯦ, ꯀꯤꯂꯣ 3-4ꯃꯨꯛꯇꯤ ꯐꯥꯔꯦ꯫ ꯑꯩ ꯄꯨꯊꯤꯗꯨꯔꯥ? ꯉꯥ ꯃꯆꯤꯟꯖꯥꯛ ꯄꯤꯖꯕ ꯄꯨꯊꯤꯗꯣ꯫ ꯅꯪ ꯕ꯭ꯂꯣꯛ ꯁꯦꯝꯃꯤꯉꯩꯗ ꯑꯩꯈꯣꯏ ꯂꯣꯏꯅ ꯏꯖꯠ ꯆꯣꯞꯄꯅꯤ꯫ ꯉꯥ ꯂꯧꯕꯁꯤꯅ ꯁꯨꯃꯥꯏꯅ ꯂꯧꯒꯗꯕ꯫ ꯉꯥ ꯂꯧꯕ ꯍꯩꯇꯦ꯫ ꯀꯩꯅꯣ ꯇꯧꯔꯤꯗꯣ? ꯀꯨꯏꯅ ꯌꯦꯡꯈꯠꯃꯟꯈꯤꯕ ꯇꯧꯔꯤꯁꯦ꯫ ꯉꯥ ꯌꯦꯡꯍꯜꯂꯛꯑꯒꯦ꯫ ꯅꯪꯒꯤ ꯆꯠꯀꯥꯟꯗ ꯆꯠꯂꯣ꯫ ꯁꯤꯗ ꯂꯩꯔꯦ ꯉꯥ꯫ ꯍꯤꯗ ꯄꯣꯠ ꯆꯩ ꯊꯥꯡꯒꯠꯂꯣ ꯍꯥꯏꯔꯒ ꯀꯅꯥꯝ ꯊꯥꯡꯒꯠꯇꯦꯅꯦ꯫ ꯁꯤꯗ ꯂꯩꯔꯦ ꯐꯤꯁꯥꯔꯤꯒꯤ ꯉꯥ꯫ ꯃꯃꯥꯡꯗ ꯍꯨꯟꯗꯣꯛꯑ ꯊꯝꯃꯝꯃꯗꯤ꯫ ꯁꯤ ꯂꯥꯟꯊꯣꯛꯈ꯭ꯔꯗꯤ ꯌꯥꯏ꯫ ꯏꯆꯦꯟ ꯍꯦꯟꯅꯕ꯫ ꯏꯆꯦꯟ ꯍꯦꯟꯅꯕ꯫ ꯉꯥꯁꯦ ꯂꯤꯠꯂꯤꯔ ꯁꯤꯁꯦ꯫ ꯅꯨꯄꯥꯁꯤ ꯃꯃꯩꯗ ꯌꯥꯜꯂꯁꯨ ꯑꯗꯨꯝ ꯂꯥꯛꯏꯅꯦ꯫